ꯃꯄꯨꯔꯣꯏꯕ ꯂꯩꯇ꯭ꯔꯕꯤ ꯅꯨꯄꯤ ꯑꯃꯒꯤ ꯌꯨꯝ ꯇꯥꯡꯒꯣꯏ ꯑꯣꯟꯈ꯭ꯔꯦ꯫ ꯌꯥꯝꯅ ꯂꯥꯏꯕꯛ ꯊꯤꯕ ꯊꯧꯗꯣꯛ ꯑꯃ ꯑꯣꯏꯅ ꯉꯁꯤ ꯑꯌꯨꯛ ꯄꯨꯡ 7 ꯂꯣꯝ ꯇꯥꯕ ꯃꯇꯝꯗ ꯇꯃꯦꯡꯂꯣꯡ ꯗꯤꯁꯇ꯭ꯔꯤꯛꯀꯤ ꯇꯥꯎꯁꯦꯝ ꯁꯕ ꯗꯤꯕꯤꯖꯟꯒꯤ ꯃꯅꯨꯡ ꯆꯟꯕ ꯈꯨꯂꯣꯟ ꯈꯨꯜꯗ ꯃꯄꯨꯔꯣꯏꯕ ꯂꯩꯈꯤꯗ꯭ꯔꯕꯤ ꯅꯨꯄꯤ ꯑꯃꯅ ꯃꯍꯥꯛꯀꯤ ꯃꯆꯥ ꯑꯃꯗꯤ ꯃꯁꯨꯁꯤꯡꯒ ꯂꯣꯏꯅꯅ ꯂꯩꯕ ꯌꯨꯝ ꯑꯃ ꯃꯩꯅ ꯆꯥꯛꯄꯗꯒꯤ ꯇꯥꯡꯒꯣꯏ ꯑꯣꯟꯈ꯭ꯔꯦ꯫ ꯄꯥꯎ ꯑꯁꯤꯅ ꯍꯥꯏ ꯊꯧꯗꯣꯛ ꯑꯁꯤ ꯉꯁꯤ ꯑꯌꯨꯛ ꯄꯨꯡ 7 ꯂꯣꯝ ꯇꯥꯕ ꯃꯇꯝꯗ ꯊꯣꯛꯈꯤꯕꯅꯤ꯫ ꯌꯨꯝ ꯑꯗꯨꯒꯤ ꯌꯨꯝꯕꯨꯔꯦꯝꯕꯤ ꯑꯣꯏꯔꯤꯕꯤ ꯃꯄꯨꯔꯣꯏꯕ ꯂꯩꯈꯤꯗ꯭ꯔꯕꯤ ꯅꯨꯄꯤ ꯑꯗꯨꯒꯤ ꯃꯃꯤꯡꯅ ꯒꯨꯏꯃꯥꯡꯂꯤꯎ ꯀꯥꯃꯩ ꯀꯧꯏ, ꯃꯁꯥꯒꯤ ꯆꯍꯤ 64 ꯔꯣꯝ ꯁꯨꯔꯦ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ ꯍꯥꯏꯔꯤꯕꯗꯤ ꯊꯧꯗꯣꯛ ꯑꯁꯤ ꯉꯁꯤ ꯑꯌꯨꯛ ꯒꯨꯏꯃꯥꯡꯂꯤꯎ ꯀꯥꯃꯩꯅ ꯆꯔꯆ ꯁꯔꯚꯤꯁ ꯆꯠꯊꯣꯛꯂꯤꯉꯩ ꯑꯃꯗꯤ ꯃꯍꯥꯛꯀꯤ ꯃꯃꯧ ꯅꯨꯄꯤꯅ ꯂꯣꯛꯇꯒꯤ ꯏꯁꯤꯡ ꯁꯣꯛꯄ ꯆꯠꯊꯣꯛꯂꯤꯉꯩꯗ ꯊꯣꯛꯈꯤꯕꯅꯤ ꯍꯥꯏꯔꯤ꯫ ꯃꯩꯅ ꯆꯥꯛꯇꯨꯅ ꯇꯥꯡꯒꯣꯏ ꯑꯣꯟꯈ꯭ꯔꯕ ꯒꯨꯏꯃꯥꯡꯂꯤꯎ ꯀꯥꯃꯩꯒꯤ ꯌꯨꯝ ꯑꯁꯤꯗ ꯒꯨꯏꯃꯥꯡꯂꯤꯎ ꯃꯍꯥꯛꯀꯤ ꯃꯆꯥꯅꯨꯄꯥ 2, ꯃꯃꯧ ꯑꯃꯁꯨꯡ ꯃꯁꯨ 2ꯒ ꯂꯣꯏꯅꯅ ꯂꯩꯕꯅꯤ꯫ ꯃꯍꯥꯛꯀꯤ ꯃꯆꯥꯅꯨꯄꯥ 2ꯒꯤ ꯃꯅꯨꯡꯗ ꯑꯃꯗꯤ ꯅꯨꯄꯤ ꯊꯤꯔꯦ, ꯑꯃꯅ ꯍꯛꯆꯥꯡꯒꯤ ꯐꯤꯚꯝ ꯃꯤꯃꯥꯟꯅꯗꯕꯅꯤ, ꯂꯣꯏꯅꯅ ꯃꯍꯥꯛꯀꯤ ꯃꯁꯨꯅꯨꯄꯥ 1 ꯑꯃꯁꯨꯡ ꯃꯁꯨꯅꯨꯄꯤ 1 ꯄꯨꯟꯅ ꯃꯈꯣꯏ 3 ꯉꯁꯤ ꯂꯥꯏꯕꯛ ꯊꯤꯕ ꯊꯧꯗꯣꯛ ꯑꯗꯨꯗ ꯇꯥꯡꯒꯣꯏ ꯑꯣꯟꯈ꯭ꯔꯕ ꯌꯨꯝ ꯑꯗꯨꯗ ꯅꯨꯡꯁꯤ ꯆꯥꯟꯅꯅ ꯂꯩꯃꯤꯟꯅꯔꯛꯈꯤꯕꯅꯤ꯫ ꯃꯩ ꯑꯗꯨ ꯃꯈꯣꯏꯒꯤ ꯃꯩ ꯍꯧꯒꯠꯇꯨꯅ ꯊꯝꯕ ꯐꯨꯡꯒꯥꯗꯒꯤ ꯍꯧꯔꯛꯄ ꯑꯣꯏꯒꯅꯤ ꯍꯥꯏꯅ ꯊꯥꯖꯅꯔꯤ꯫ ꯑꯁꯥꯝ ꯔꯥꯏꯐꯜꯁꯅ ꯀꯨꯀꯤ ꯈꯨꯠꯂꯥꯏ ꯄꯥꯏꯕꯁꯤꯡꯒ ꯄꯨꯟꯅ ꯆꯠꯃꯤꯟꯅꯔꯦ꯫ SDSA ꯑꯁꯥꯝ ꯔꯥꯏꯐꯜꯁꯅ ꯑꯍꯤꯡ ꯑꯊꯦꯡꯕꯗ ꯀꯨꯀꯤ ꯈꯨꯠꯂꯥꯏ ꯄꯥꯏꯕꯁꯤꯡꯒ ꯁꯦꯅꯥꯄꯇꯤ ꯗꯤꯁꯇ꯭ꯔꯤꯛ ꯃꯅꯨꯡꯗ ꯄꯨꯟꯅ ꯆꯠꯃꯤꯟꯅꯔꯦ ꯍꯥꯏꯕ ꯈꯪꯕ ꯉꯝꯂꯦ꯫ ꯀꯝꯗꯧꯅ AR ꯈꯨꯠꯂꯥꯏ ꯄꯥꯏꯕꯁꯤꯡ ꯑꯗꯨꯒ ꯆꯠꯃꯤꯟꯅꯔꯤꯕꯅꯣ ꯍꯥꯏꯅ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯅ ꯍꯪꯂꯛꯂꯤ꯫ ꯉꯁꯤ ꯄꯥꯎꯃꯤꯁꯤꯡꯒ ꯎꯅꯕ ꯑꯃꯗ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯒꯤ ꯄ꯭ꯔꯁꯤꯗꯦꯟꯠ ꯁꯥꯂꯣꯅꯤ ꯇꯣꯅꯤꯅ ꯍꯥꯏ ꯍꯧꯈꯤꯕ ꯐꯦꯕ꯭ꯔꯨꯋꯥꯔꯤ 22ꯒꯤ ꯑꯍꯤꯡ ꯅꯣꯡꯌꯥꯏꯗ ꯁꯦꯅꯥꯄꯇꯤ ꯗꯤꯁꯇ꯭ꯔꯤꯛꯇ ꯂꯥꯏꯕꯛ ꯊꯤꯕ ꯊꯧꯗꯣꯛ ꯑꯃ ꯊꯣꯛꯈꯤ꯫ ꯊꯧꯗꯣꯛ ꯑꯗꯨꯗ ꯑꯁꯥꯝ ꯔꯥꯏꯐꯜꯁ ꯑꯃꯁꯨꯡ ꯈꯨꯠꯂꯥꯏ ꯄꯥꯏꯕ ꯂꯥꯜꯍꯧꯕꯁꯤꯡ ꯑꯗꯨ ꯄꯨꯟꯅ ꯗꯤꯁꯇ꯭ꯔꯤꯛ ꯑꯗꯨꯒꯤ ꯃꯅꯨꯡꯗ ꯆꯠꯃꯤꯟꯅꯗꯨꯅ ꯂꯩ ꯍꯥꯏꯕ ꯆꯞ ꯆꯥꯅ ꯈꯪꯕ ꯉꯝꯈꯤ꯫ ꯑꯍꯤꯡ ꯅꯣꯡꯌꯥꯏ ꯑꯊꯦꯡꯕꯗ ꯈꯨꯠꯂꯥꯏ ꯄꯥꯏꯕ ꯂꯥꯜꯍꯧꯕꯁꯤꯡ ꯑꯗꯨꯕꯨ ꯑꯁꯥꯝ ꯔꯥꯏꯐꯜꯁꯅ ꯃꯇꯧ ꯀꯔꯝꯅ ꯉꯥꯛ ꯁꯦꯜꯂꯝꯂꯒ ꯄꯨꯔꯤꯕꯅꯣ ꯍꯥꯏꯅ ꯍꯪꯈꯤ꯫ ꯁꯦꯅꯥꯄꯇꯤ ꯗꯤꯁꯇ꯭ꯔꯤꯛ ꯑꯁꯤ ꯍꯧꯖꯤꯛ ꯊꯣꯛꯂꯤꯕ ꯏꯔꯥꯡ ꯑꯁꯤꯗ ꯌꯥꯎꯗꯕ ꯌꯥꯝꯅ ꯏꯪ ꯇꯞꯅ ꯂꯩꯖꯔꯤꯕ ꯗꯤꯁꯇ꯭ꯔꯤꯛꯅꯤ꯫ ꯃꯍꯥꯛꯅ ꯃꯈꯥ ꯇꯥꯅ ꯍꯥꯏ ꯏꯪ ꯇꯞꯄ ꯄꯥꯝꯖꯕ ꯁꯦꯅꯥꯄꯇꯤ ꯗꯤꯁꯇ꯭ꯔꯤꯛꯀꯤ ꯃꯤꯌꯥꯝ ꯑꯃꯁꯨꯡ ꯗꯤꯁꯇ꯭ꯔꯤꯛ ꯊꯪꯅꯅ ꯂꯩꯃꯤꯟꯅꯔꯤꯕ ꯐꯨꯔꯨꯞꯁꯤꯡꯒꯤ ꯃꯔꯛꯇ ꯑꯃꯒ ꯑꯃꯒ ꯊꯥꯖꯅꯗꯕ ꯑꯃꯁꯨꯡ ꯆꯃꯝꯅꯕ ꯊꯣꯛꯍꯟꯅꯕ ꯑꯁꯥꯝ ꯔꯥꯏꯐꯜꯁꯅ ꯍꯣꯠꯅꯔꯤꯕ꯭ꯔꯥ ꯍꯥꯏꯅ ꯍꯪꯈꯤ꯫ ꯗꯤꯜꯂꯤ ꯌꯨꯅꯤꯚꯔꯁꯤꯇꯤꯒꯤ ꯑꯦꯅꯨꯑꯦꯜ ꯂꯤꯇꯔꯦꯆꯔ ꯐꯦꯁꯇꯤꯚꯦꯜ 2025ꯗ ꯀꯨꯀꯤꯒꯤ Dr.Sailent Haokip ꯒꯦꯁꯠ ꯏꯟꯚꯥꯏꯇꯦꯁꯟ ꯂꯤꯁꯇꯒꯤ ꯂꯥꯁꯠ ꯃꯤꯅꯠꯇ ꯂꯧꯊꯣꯛꯈ꯭ꯔꯦ꯫ ꯊꯧꯗꯣꯛ ꯑꯗꯨꯕꯨ ꯄꯦꯟꯗꯕ ꯐꯣꯡꯗꯣꯛꯇꯨꯅ ꯀꯨꯀꯤ ꯁ꯭ꯇꯨꯗꯦꯟꯠ ꯑꯣꯔꯒꯅꯥꯏꯖꯦꯁꯟ ꯗꯦꯜꯂꯤꯅ ꯀꯟꯗꯦꯝ ꯇꯧꯏ, ꯃꯤꯇꯩꯒꯤ ꯄ꯭ꯔꯦꯁꯔꯗ ꯂꯧꯊꯣꯛꯈꯤꯕꯅꯤ ꯍꯥꯏꯅ ꯕ꯭ꯂꯦꯝ ꯇꯧꯔꯤ꯫ ꯔꯁꯤꯌꯥꯅ ꯃ꯭ꯌꯥꯟꯃꯥꯔꯗ ꯄꯣꯔꯠ ꯑꯃꯁꯨꯡ ꯑꯣꯏꯜ ꯔꯤꯐꯥꯏꯅꯔꯤ ꯁꯦꯝꯒꯠꯅꯕ ꯈꯨꯠꯌꯦꯛ ꯄꯤꯈ꯭ꯔꯦ꯫ ꯃ꯭ꯌꯥꯟꯃꯥꯔꯒꯤ ꯑꯈꯟꯅꯕ ꯏꯀꯣꯅꯣꯃꯤꯛ ꯖꯣꯟ ꯑꯣꯏꯔꯤꯕ ꯗꯥꯋꯩꯅ ꯄꯣꯔꯠ ꯑꯃꯁꯨꯡ ꯑꯣꯏꯜ ꯔꯤꯐꯥꯏꯅꯔꯤ ꯌꯥꯎꯅ ꯇꯣꯉꯥꯟ ꯇꯣꯉꯥꯟꯕ ꯆꯥꯎꯈꯠ ꯊꯧꯔꯥꯡꯒꯤ ꯊꯕꯛ ꯄꯥꯏꯈꯠꯅꯕꯒꯤꯗꯃꯛ ꯁꯦꯜ ꯊꯥꯗꯅꯕꯒꯤ ꯌꯥꯅꯕ ꯆꯦꯔꯣꯜ ꯑꯃ ꯃ꯭ꯌꯥꯟꯃꯥꯔ ꯑꯃꯁꯨꯡ ꯃꯍꯥꯛꯀꯤ ꯃꯄꯥꯡ ꯑꯣꯏꯔꯤꯕ ꯔꯁꯤꯌꯥꯒ ꯈꯨꯠꯌꯦꯛ ꯄꯤꯅꯈ꯭ꯔꯦ꯫ ꯔꯁꯤꯌꯥꯒꯤ ꯏꯀꯣꯅꯣꯃꯤꯛ ꯗꯦꯚꯦꯂꯞꯃꯦꯟꯠ ꯃꯤꯅꯤꯁꯇꯔ ꯃꯦꯛꯁꯤꯝ ꯔꯦꯁꯦꯅꯤꯀꯣꯚ ꯑꯃꯁꯨꯡ ꯃ꯭ꯌꯥꯟꯃꯥꯔꯒꯤ ꯃꯤꯅꯤꯁꯇꯔ ꯐꯣꯔ ꯗꯦꯚꯦꯂꯞꯃꯦꯟꯠ ꯑꯦꯟꯗ ꯐꯣꯔꯦꯟ ꯏꯀꯣꯅꯣꯃꯤꯛ ꯔꯤꯂꯦꯁꯟ ꯀꯥꯟ ꯖꯣ ꯑꯅꯤꯅ ꯆꯥꯎꯈꯠ ꯊꯧꯔꯥꯡꯒꯤ ꯊꯕꯛꯁꯤꯡ ꯄꯥꯏꯈꯠꯅꯕ ꯈꯨꯠꯌꯦꯛ ꯄꯤꯅꯈꯤ꯫ ꯈꯨꯠꯌꯦꯛ ꯄꯤꯅꯕ ꯑꯗꯨ ꯔꯁꯤꯌꯥꯟ ꯃꯤꯅꯤꯁꯇ꯭ꯔꯤꯅ ꯂꯨꯆꯤꯡꯕ ꯃꯤꯍꯨꯠ ꯀꯥꯡꯕꯨ ꯑꯃ ꯁꯥꯎꯊ ꯏꯁꯠ ꯑꯦꯁꯤꯌꯥꯟ ꯂꯩꯕꯥꯛꯇ ꯂꯥꯛꯄꯗ ꯄꯥꯡꯊꯣꯛꯈꯤꯕꯅꯤ꯫ ꯔꯁꯤꯌꯥꯒꯤ ꯁꯦꯟꯊꯥꯡ ꯃꯈꯥꯗ ꯁꯦꯝꯒꯠꯇꯧꯔꯤꯕ ꯍꯤꯊꯥꯡꯐꯝ ꯑꯃꯁꯨꯡ ꯑꯣꯏꯜ ꯔꯤꯐꯥꯏꯅꯔꯤꯁꯤꯡ ꯑꯁꯤꯅ ꯂꯩꯕꯥꯛ ꯑꯅꯤꯒꯤ ꯃꯔꯛꯇ ꯍꯦꯟꯅ ꯆꯦꯠꯁꯤꯟꯅꯍꯟꯕꯇ ꯅꯠꯇꯅ ꯂꯂꯣꯟ ꯏꯇꯤꯛꯀꯤ ꯂꯝꯗꯁꯨ ꯈꯨꯃꯥꯡ ꯆꯥꯎꯁꯤꯜꯍꯜꯂꯒꯅꯤ꯫ ꯈꯨꯠꯌꯦꯛ ꯄꯤꯅꯕ ꯑꯁꯤꯗ ꯏꯅꯔꯖꯤ ꯄ꯭ꯔꯣꯖꯦꯛꯠ ꯌꯥꯎꯅ ꯑꯆꯧꯕ ꯏꯟꯐ꯭ꯔꯥꯁꯇ꯭ꯔꯛꯆꯔ ꯀꯌꯥꯁꯨ ꯁꯦꯝꯒꯠꯀꯅꯤ ꯍꯥꯏꯔꯤ꯫ ꯁꯦꯝꯒꯠꯀꯗꯧꯔꯤꯕ ꯑꯁꯤ ꯃ꯭ꯌꯥꯟꯃꯥꯔꯗ ꯂꯩꯕ ꯔꯁꯤꯌꯥꯟ ꯀꯝꯄꯅꯤꯁꯤꯡꯒꯤ ꯃꯇꯦꯡꯒ ꯂꯣꯏꯅꯅꯅꯤ ꯍꯥꯏꯔꯤ꯫ ꯉꯔꯥꯡ ꯃ꯭ꯌꯥꯟꯃꯥꯔꯗ ꯑꯦꯌꯔꯁ꯭ꯇ꯭ꯔꯥꯏꯛ ꯆꯠꯊꯕꯗ ꯆꯤꯟꯇꯦꯠꯀꯤ ꯐꯤꯂꯥꯝ ꯇꯥꯎꯟ ꯍꯥꯏꯔꯤꯕ ꯃꯐꯝ ꯑꯗꯨꯗ ꯂꯩꯕ ꯗꯤꯁꯇ꯭ꯔꯤꯛ ꯍꯣꯁꯄꯤꯇꯥꯜ ꯑꯃ ꯃꯩꯅ ꯇꯨꯝꯅ ꯆꯥꯛꯈ꯭ꯔꯦ꯫ ꯃꯍꯧꯁꯥꯒꯨꯝ ꯆꯠꯊꯣꯛ ꯆꯠꯁꯤꯟ ꯌꯥꯅꯕꯒꯤꯗꯃꯛ ꯅꯦꯁꯅꯦꯜ ꯍꯥꯏꯋꯦꯁꯤꯡꯗ ꯁꯦꯀ꯭ꯌꯨꯔꯤꯇꯤ ꯊꯝꯕ ꯂꯣꯏꯁꯤꯜꯂꯛꯂꯦ꯫ CS ꯀꯔꯤꯒꯨꯝꯕꯗ ꯈꯨꯠꯂꯥꯏ ꯄꯤꯈꯠꯂꯛꯇ꯭ꯔꯕꯗꯤ ꯀꯗꯥꯏꯗ ꯂꯩꯕꯒꯦ ꯍꯥꯏꯕꯗꯨ ꯊꯤꯔꯒ ꯂꯧꯈꯠꯀꯅꯤ꯫ ꯏꯁꯇꯦꯠ ꯑꯁꯤꯒꯤ ꯂꯥꯏꯐꯂꯥꯏꯟ ꯑꯣꯏꯔꯤꯕ ꯅꯦꯁꯅꯦꯜ ꯍꯥꯏꯋꯦ 2ꯗ ꯃꯤꯆꯝ ꯃꯤꯌꯥꯝ ꯃꯍꯧꯁꯥꯒꯨꯝ ꯆꯠꯊꯣꯛ ꯆꯠꯁꯤꯟ ꯌꯥꯅꯕꯒꯤ ꯉꯥꯛꯁꯦꯟꯕꯒꯤ ꯁꯔꯨꯛ ꯑꯃ ꯑꯣꯏꯅ ꯁꯦꯀ꯭ꯌꯨꯔꯤꯇꯤ ꯊꯝꯕꯒꯤ ꯊꯕꯛ ꯂꯣꯏꯁꯤꯜꯂꯛꯂꯦ꯫ ꯂꯝꯕꯤ ꯍꯥꯡꯗꯣꯛꯂꯒꯅꯤ ꯍꯥꯏꯅ ꯃꯅꯤꯄꯨꯔꯒꯤ ꯆꯤꯐ ꯁꯦꯀ꯭ꯔꯦꯇꯔꯤ PK ꯁꯤꯡꯍꯅ ꯐꯣꯡꯗꯣꯛꯈ꯭ꯔꯦ꯫ ꯗꯤꯄꯨꯇꯤ ꯀꯃꯤꯁꯅꯔ ꯏꯝꯐꯥꯜ ꯏꯁꯅ ꯁꯤꯟꯗꯨꯅ ꯉꯁꯤ ꯄꯟꯆꯥꯌꯦꯠ ꯚꯕꯟ ꯄꯣꯔꯣꯝꯄꯥꯠꯇ ꯄꯥꯡꯊꯣꯛꯈꯤꯕ ꯊꯧꯔꯝ ꯑꯁꯤꯒꯤ ꯈꯨꯗꯣꯡꯆꯥꯕ ꯂꯧꯔꯒ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯒ ꯏꯁꯇꯦꯠꯀꯤ ꯆꯤꯐ ꯁꯦꯀ꯭ꯔꯦꯇꯔꯤ PK ꯁꯤꯡꯍꯅ ꯋꯥꯐꯝ ꯑꯁꯤ ꯐꯣꯡꯗꯣꯛꯈꯤꯕꯅꯤ꯫ ꯍꯧꯈꯤꯕ ꯊꯥ 12 ꯍꯦꯟꯅ ꯃꯥꯌꯣꯛꯅꯔꯤꯕ ꯏꯔꯥꯡ ꯑꯁꯤꯅ ꯃꯔꯝ ꯑꯣꯏꯔꯒ ꯃꯄꯨꯡ ꯑꯣꯏꯅ ꯇꯝꯄꯥꯛꯇ ꯈꯨꯟꯗꯥꯔꯤꯕ ꯃꯤꯇꯩꯁꯤꯡꯅ ꯅꯦꯁꯅꯦꯜ ꯍꯥꯏꯋꯦꯁꯤꯡꯗ ꯏꯁꯇꯦꯠ ꯋꯥꯡꯃ ꯂꯥꯟꯅ ꯆꯠꯊꯣꯛ ꯆꯠꯁꯤꯟ ꯌꯥꯗꯅ ꯂꯩꯔꯛꯈꯤꯕꯅꯤ꯫ BJPꯒꯤ ꯆꯤꯐ ꯃꯤꯅꯤꯁꯇꯔ N ꯕꯤꯔꯦꯟ ꯁꯤꯡꯍꯒꯤ ꯒꯚꯔꯟꯃꯦꯟꯠ ꯂꯩꯔꯤꯉꯩ ꯃꯇꯝ ꯏꯔꯥꯡ ꯑꯁꯤꯒꯤ ꯃꯅꯨꯡꯗ ꯁꯦꯀ꯭ꯌꯨꯔꯤꯇꯤꯗ ꯉꯥꯛ ꯁꯦꯟꯗꯨꯅ ꯀꯨꯀꯤ ꯇꯥꯕ ꯗꯤꯁꯇ꯭ꯔꯤꯛꯁꯤꯡ ꯐꯥꯎꯔꯒ ꯕꯁ ꯆꯦꯜꯍꯟꯅꯕ ꯃꯥꯏ ꯄꯥꯛꯈꯤꯗ꯭ꯔꯕ ꯃꯇꯨꯡ ꯏꯁꯇꯦꯠ ꯑꯁꯤꯗ ꯄ꯭ꯔꯁꯤꯗꯦꯟꯠ ꯔꯨꯜ ꯊꯝꯖꯤꯜꯂꯛꯈꯤꯕꯒ ꯂꯣꯏꯅꯅ ꯅꯦꯁꯅꯦꯜ ꯍꯥꯏꯋꯦꯁꯤꯡ ꯍꯥꯡꯗꯣꯛꯄꯒꯤ ꯊꯧꯁꯤꯜ ꯑꯁꯤ ꯄꯥꯏꯈꯠꯂꯛꯄꯅꯤ꯫ ꯃꯍꯥꯛꯅ ꯍꯥꯏꯈꯤ
State asigi national highways sing hangdoktuna chathok chasinda khudong chahanaba honari masigidamat security force sing mafam chana thambagi thabaksu ayamana loisilakle. State asigi mahosagi fibamda hanjilaknabagi damak tongan ba thabak sing paikali ahanbada lona yadaba mawongda painariba khulai sing asi lakhotpani maramdi lona yadaba mawongda miyam marakta khuta khulai pairaga leiba haibasi asoba kihanba amani. Khulai sing asi matam thintadana lokhatlabadi mahosagi fibamda purakpa ngangani haina mahakna fongdokli. BJP MLA singi apunba ngasi special meeting tawgani tawramba adu yaithokre haidi.